ꯃꯦꯗꯤꯌꯥ ꯄꯥꯔꯁꯟꯁꯤꯡꯕꯨ All Manipur Muslim Organisations Coordinating Committee, ꯑꯃꯨꯀꯣꯛ ꯑꯃꯁꯨꯡ ꯀꯣꯟꯁꯇꯤꯇ꯭ꯌꯨꯌꯦꯟꯠ ꯑꯣꯔꯒꯅꯥꯏꯖꯦꯁꯟꯁꯤꯡꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯩꯈꯣꯏꯅ ꯀꯧꯖꯔꯤꯕ ꯄ꯭ꯔꯦꯁ ꯀꯟꯐꯔꯦꯟꯁ ꯑꯁꯤ ꯍꯧꯈꯤꯕ ꯇꯥꯡ 26ꯇ ꯏꯝꯐꯥꯜꯒꯤ ꯑꯗꯨꯒꯨꯝꯕ ꯁꯗꯔ ꯕꯖꯥꯔ ꯖꯃꯦ ꯃꯁꯖꯤꯗ ꯍꯥꯏꯅ ꯃꯤꯌꯥꯝꯅ ꯈꯪꯅꯕ ꯄꯥꯎꯅꯥ ꯕꯖꯥꯔꯗ ꯂꯩꯕ ꯑꯗꯨꯒꯨꯝꯕ ꯃꯁꯖꯤꯗ ꯑꯃꯗ ꯀꯅꯥꯒꯨꯝꯕ ꯃꯤꯑꯣꯏ ꯈꯔꯅ ꯂꯥꯛꯑꯒ ꯑꯗꯨꯒꯨꯝꯕ ꯃꯁꯖꯤꯗꯀꯤ ꯃꯤꯑꯣꯏꯁꯤꯡꯗ ꯑꯀꯤ ꯑꯈꯪ ꯄꯤꯔꯛꯄ ꯑꯃꯁꯨꯡ ꯁꯣꯁꯤꯌꯦꯜ ꯃꯦꯗꯤꯌꯥꯗ ꯊ꯭ꯔꯦꯠ ꯇꯧꯔꯛꯄ ꯑꯗꯨꯒ ꯃꯔꯤ ꯂꯩꯅꯅ ꯑꯩꯈꯣꯏ ꯀꯧꯖꯕ ꯄ꯭ꯔꯦꯁ ꯀꯟꯐꯔꯦꯟꯁꯅꯤ꯫ ꯑꯩꯈꯣꯏ ꯂꯩꯄꯥꯛ ꯑꯁꯤꯒꯤ ꯅꯤꯡꯇꯝꯕ ꯑꯃꯁꯨꯡ ꯙꯔꯃ ꯈꯨꯗꯤꯡꯃꯛꯀꯤ ꯑꯗꯨꯒꯨꯝꯕ ꯂꯥꯏꯅꯤꯡ ꯂꯥꯏꯁꯣꯟꯗ ꯊꯝꯕ ꯑꯗꯨꯒꯨꯝꯕ ꯏꯀꯥꯏ ꯈꯨꯝꯅꯕ ꯑꯗꯨ ꯇꯨꯡꯑꯣꯏꯅꯔꯒ ꯃꯁꯥꯅ ꯃꯁꯥꯕꯨ KKLꯅꯤ ꯍꯥꯏꯅ ꯃꯁꯛ ꯇꯥꯛꯆꯕ ꯑꯗꯨꯒꯨꯝꯕ ꯃꯤꯑꯣꯏ ꯈꯔꯅ ꯂꯥꯛꯑꯒ ꯃꯁꯖꯤꯗꯀꯤ ꯑꯗꯨꯒꯨꯝꯕ ꯀꯃꯤꯇꯤꯗ ꯇꯦꯂꯤꯐꯣꯟ ꯇꯧꯔꯛꯑꯒ ꯑꯗꯨꯒꯨꯝꯕ ꯃꯁꯖꯤꯗꯀꯤ ꯃꯃꯤꯡꯁꯦ ꯃꯁꯤ ꯍꯣꯡꯗꯣꯛꯀꯗꯕꯅꯤ ꯍꯥꯏꯕ ꯑꯗꯨꯒꯨꯝꯕ ꯋꯥꯐꯝ, ꯃꯗꯨ ꯈꯨꯗꯛꯇ ꯍꯣꯡꯗꯣꯛꯀꯗꯕꯅꯤ ꯍꯥꯏꯕ ꯑꯀꯟꯕ ꯋꯥꯐꯝꯅꯆꯤꯡꯕ ꯊꯝꯃꯛꯄ, ꯂꯣꯏꯅꯅ ꯁꯣꯁꯤꯌꯦꯜ ꯃꯦꯗꯤꯌꯥꯗ ꯑꯩꯈꯣꯏ ꯌꯥꯝꯅ ꯑꯟꯋꯥꯔꯦꯟꯇꯦꯠ ꯑꯣꯏꯕ ꯑꯗꯨꯒꯨꯝꯕ ꯋꯥꯐꯝ ꯀꯌꯥ ꯑꯩꯈꯣꯏ ꯐꯣꯡꯗꯣꯔꯛꯄ, ꯁꯤꯒꯤ ꯋꯥꯐꯝ ꯑꯁꯤ ꯑꯩꯈꯣꯏ All Manipur Muslim Organisations Coordinating Committee ꯑꯃꯁꯨꯡ ꯃꯁꯤꯒꯤ ꯀꯣꯟꯁꯇꯤꯇ꯭ꯌꯨꯌꯦꯟꯠ ꯑꯣꯔꯒꯅꯥꯏꯖꯦꯁꯟꯁꯤꯡ, ꯂꯣꯏꯅꯅ ꯃꯅꯤꯄꯨꯔ ꯄꯥꯉꯜ ꯈꯨꯟꯅꯥꯏꯅ ꯃꯁꯤ ꯇꯔꯥꯏꯅ ꯂꯧꯗꯦ, ꯀꯟꯗꯦꯝ ꯇꯧꯏ ꯍꯥꯏꯕ ꯑꯗꯨꯒꯨꯝꯕ ꯋꯥꯐꯝꯁꯦ ꯑꯍꯥꯟꯕꯗ ꯊꯝꯖꯒꯦ꯫ ꯁꯗꯔ ꯕꯖꯥꯔ ꯖꯃꯦ ꯃꯁꯖꯤꯗ ꯍꯥꯏꯕꯁꯦ, ꯃꯁꯤ ꯃꯁꯖꯤꯗ ꯑꯗꯨꯒꯤ ꯑꯦꯗ꯭ꯔꯦꯁ ꯅꯠꯇꯦ꯫ ꯁꯗꯔ ꯕꯖꯥꯔ ꯖꯃꯦ ꯃꯁꯖꯤꯗ ꯍꯥꯏꯕꯁꯦ ꯃꯁꯖꯤꯗ ꯑꯗꯨꯒꯤ ꯃꯃꯤꯡꯅꯤ꯫ ꯃꯇꯝ ꯑꯃꯗ ꯍꯥꯏꯔꯤꯕ ꯃꯐꯝꯁꯤ ꯁꯗꯔ ꯕꯖꯥꯔ ꯍꯥꯏꯔꯒ ꯈꯪꯅꯔꯤꯉꯩ ꯃꯇꯝꯗ, ꯃꯐꯝꯁꯤꯗ ꯂꯩꯕ ꯃꯁꯖꯤꯠꯄꯨ ꯑꯩꯈꯣꯏ ꯁꯗꯔ ꯕꯖꯥꯔ ꯃꯁꯖꯤꯠ ꯍꯥꯏꯅ ꯃꯤꯡꯊꯣꯜꯂꯒ, ꯑꯗꯨꯒꯨꯝꯕ ꯃꯁꯖꯤꯠꯁꯤꯒꯤ ꯃꯤꯡꯗ ꯑꯦꯂꯣꯀꯦꯁꯟ, ꯒꯚꯔꯟꯃꯦꯟꯠꯅ ꯑꯦꯂꯣꯀꯦꯁꯟ ꯄꯤꯕ, ꯃ꯭ꯌꯨꯅꯤꯁꯤꯄꯥꯂꯤꯇꯤꯅ ꯄꯥꯔꯃꯤꯁꯟ ꯄꯤꯕ ꯑꯃꯁꯨꯡ ꯃꯔꯤ ꯂꯩꯅꯕ ꯁꯔꯀꯥꯔꯒꯤ ꯗꯣꯀꯨꯃꯦꯟꯠꯅꯆꯤꯡꯕ ꯃꯌꯥꯝꯁꯤ ꯇꯧꯔꯒ ꯂꯥꯛꯏꯕꯅꯤ ꯍꯥꯏꯕ ꯃꯗꯨꯒꯤ ꯋꯥꯐꯝꯁꯦ ꯃꯌꯥꯝꯗ ꯑꯩꯈꯣꯏ ꯏꯀꯥꯏ ꯈꯨꯝꯅꯖꯕꯒ ꯂꯣꯏꯅꯅ ꯈꯪꯍꯟꯖꯒꯦ꯫ ꯑꯗꯨꯒ ꯍꯥꯏꯔꯤꯕ ꯃꯁꯖꯤꯠ ꯑꯁꯦ ꯃꯁꯤꯒꯤ ꯑꯣꯏꯕ ꯄꯨꯋꯥꯔꯤ ꯍꯪꯀꯠꯅ ꯌꯦꯡꯕ ꯃꯇꯝꯗ, ꯏꯪ 1896ꯇ ꯃꯇꯝꯗꯨꯗ ꯑꯗꯨꯒꯨꯝꯕ ꯂꯩꯔꯝꯕ ꯑꯩꯈꯣꯏꯒꯤ ꯀꯩꯅꯣꯗ ꯕꯣꯔ ꯁꯥꯍꯦꯕꯇꯒꯤ ꯑꯩꯈꯣꯏ ꯂꯝꯁꯦ ꯃꯁꯖꯤꯠꯀꯤꯗꯃꯛꯇꯅꯤ ꯍꯥꯏꯗꯅ ꯄꯤꯕꯤꯅꯅꯕ ꯍꯥꯏꯖꯔꯒ ꯃꯁꯖꯤꯠꯀꯤ ꯂꯝꯁꯦ ꯄꯤꯔꯕ ꯃꯇꯨꯡꯗ ꯍꯥꯏꯔꯤꯕ ꯃꯁꯖꯤꯠꯁꯦ ꯃꯁꯤ ꯏꯁꯇꯥꯕ꯭ꯂꯤꯁ ꯇꯧꯔꯛꯈꯤꯕꯅꯤ꯫ ꯑꯃꯁꯨꯡ ꯍꯥꯏꯔꯤꯕ ꯃꯁꯖꯤꯠꯁꯦ ꯂꯤꯁꯥꯡ ꯁꯤꯠꯅ ꯉꯁꯤ ꯐꯥꯎꯕ ꯃꯤꯌꯥꯝꯒꯤ ꯂꯥꯏ ꯈꯨꯔꯨꯝꯐꯝ, ꯑꯩꯈꯣꯏꯒꯤ ꯄ꯭ꯔꯦꯌꯔ ꯇꯧꯐꯝ ꯑꯣꯏꯅ ꯃꯐꯝꯁꯤꯗ ꯑꯩꯈꯣꯏ ꯂꯩꯔꯛꯂꯤꯕꯅꯤ꯫ ꯉꯁꯤ ꯐꯥꯎꯕ ꯌꯥꯝꯅ ꯇꯦꯛꯇ ꯀꯥꯏꯗꯅ ꯑꯩꯈꯣꯏ ꯂꯝꯗꯝꯁꯤꯗ ꯂꯩꯔꯤꯕ ꯃꯤꯌꯥꯝ ꯄꯨꯝꯅꯃꯛꯅ ꯍꯥꯏꯔꯤꯕ ꯃꯁꯖꯤꯠꯁꯤꯕꯨ ꯏꯀꯥꯏ ꯈꯨꯝꯅꯩ ꯑꯃꯁꯨꯡ ꯃꯁꯖꯤꯠꯁꯤꯒꯤꯗꯃꯛꯇꯅꯤ ꯍꯥꯏꯔꯕꯗꯤ ꯑꯩꯈꯣꯏ ꯄꯨꯝꯅꯃꯛ ꯀꯠꯊꯣꯛꯄꯗ ꯑꯩꯈꯣꯏ ꯀꯔꯤꯒꯨꯝꯕ ꯑꯃꯠꯇ ꯆꯤꯡꯅꯗꯅ ꯃꯁꯖꯤꯠꯁꯤꯕꯨ ꯌꯥꯝꯅ ꯂꯨꯅ ꯈꯟꯖꯕ ꯑꯗꯨꯝꯕ ꯃꯤꯌꯥꯝ ꯑꯃꯈꯛ ꯂꯝꯗꯝꯁꯤꯗ ꯂꯩꯕꯒ ꯂꯣꯏꯅꯅ ꯁꯨꯃꯥꯏꯅ ꯂꯩꯔꯛꯄ ꯃꯁꯖꯤꯠꯅꯤ꯫ ꯍꯥꯏꯔꯤꯕ ꯃꯁꯖꯤꯠꯁꯤꯗ ꯁꯗꯔ ꯕꯖꯥꯔ ꯍꯥꯏꯅ ꯄꯟꯕꯁꯦ ꯃꯁꯤ ꯑꯩꯈꯣꯏ ꯍꯥꯏꯔꯤꯕ ꯑꯦꯔꯤꯌꯥꯁꯤꯒꯤ ꯑꯦꯗ꯭ꯔꯦꯁ ꯅꯠꯇꯦ꯫ ꯑꯩꯈꯣꯏ ꯃꯤꯌꯥꯝꯅ ꯈꯪꯉꯤ, ꯕꯥꯕꯨꯄꯨꯔꯥꯗ ꯂꯩꯕ ꯃꯁꯖꯤꯠꯄꯨ ꯕꯥꯕꯨꯄꯨꯔꯥ ꯃꯁꯖꯤꯠ ꯍꯥꯏꯔꯒ ꯈꯪꯅꯩ, ꯍꯇꯥꯗ ꯂꯩꯕ ꯃꯁꯖꯤꯠꯄꯨ ꯍꯇꯥ ꯃꯁꯖꯤꯠ ꯍꯥꯏꯔꯒ ꯈꯪꯅꯩ꯫ ꯑꯗꯨꯒ ꯑꯇꯩ ꯁꯨꯃꯥꯏꯅ ꯃꯐꯝ ꯃꯐꯝꯗꯨꯗ ꯂꯩꯔꯨꯔꯤꯕ ꯃꯐꯝꯗꯨꯒꯤ ꯃꯃꯤꯡ ꯂꯧꯔꯒ ꯃꯁꯖꯤꯠꯁꯤꯒꯤ ꯇꯥꯏꯇꯜ ꯁꯗꯔ ꯕꯖꯥꯔ ꯃꯁꯖꯤꯠ ꯍꯥꯏꯅ ꯂꯩꯈꯤꯕ꯫ ꯑꯗꯨꯒꯤ ꯃꯇꯝꯗꯨꯗ ꯁꯗꯔ ꯕꯖꯥꯔ ꯍꯥꯏꯅ ꯃꯐꯝꯁꯤ ꯂꯩꯔꯤꯉꯩꯗ, ꯄꯥꯎꯅꯥ ꯕꯖꯥꯔ ꯑꯣꯟꯗ꯭ꯔꯤꯉꯩꯗ ꯍꯥꯏꯔꯤꯕ ꯃꯐꯝꯁꯦ ꯃꯁꯖꯤꯠꯁꯤ ꯑꯦꯂꯣꯀꯦꯁꯟ ꯄꯤꯕ ꯃꯇꯝꯗ ꯁꯗꯔ ꯕꯖꯥꯔ ꯃꯁꯖꯤꯠ, ꯖꯥꯃꯦ ꯃꯁꯖꯤꯠ ꯍꯥꯏꯔꯒ ꯑꯦꯂꯣꯀꯦꯁꯟ ꯄꯤꯕꯤꯔꯝꯕ, ꯃꯗꯨꯒꯤꯗꯒꯤ ꯉꯁꯤ ꯐꯥꯎꯕ ꯁꯗꯔ ꯕꯖꯥꯔ ꯃꯁꯖꯤꯠ ꯍꯥꯏꯅ ꯂꯩꯔꯛꯄꯅꯤ꯫ ꯑꯦꯔꯤꯌꯥꯁꯤꯒꯤ ꯑꯦꯗ꯭ꯔꯦꯁꯇꯣ ꯃꯗꯨ ꯄꯥꯎꯅꯥ ꯕꯖꯥꯔ ꯑꯣꯏꯕ ꯌꯥꯏ, ꯕꯠ ꯃꯁꯖꯤꯠꯁꯤꯒꯤ ꯃꯃꯤꯡꯗꯣ ꯁꯗꯔ ꯕꯖꯥꯔ ꯍꯥꯏꯔꯒ, ꯁꯗꯔ ꯕꯖꯥꯔ ꯃꯁꯖꯤꯠ ꯍꯥꯏꯔꯒ ꯈꯪꯅꯕꯅꯤ꯫ ꯄꯥꯎꯅꯥ ꯕꯖꯥꯔꯗ ꯂꯩꯕ ꯁꯗꯔ ꯕꯖꯥꯔ ꯃꯁꯖꯤꯠ ꯍꯥꯏꯔꯒ ꯈꯪꯅꯕꯅꯤ꯫ ꯃꯁꯤꯗ ꯑꯇꯝꯅꯅ ꯀꯅꯥꯒꯨꯝꯕ ꯈꯔꯅ ꯊꯑꯣꯏꯅ ꯃꯁꯤꯗ ꯆꯪꯁꯤꯜꯂꯛꯑꯒ ꯑꯩꯈꯣꯏꯒꯤ ꯌꯥꯝꯅ ꯀꯝꯃꯨꯅꯦꯜ ꯇꯣꯟ ꯁꯤꯖꯤꯟꯅꯗꯅ ꯌꯥꯝꯅ ꯐꯖꯗꯕ ꯑꯩꯈꯣꯏꯒꯤ ꯚꯥꯏꯑꯣꯂꯦꯟꯁ ꯂꯥꯛꯄ ꯇꯥꯔꯒꯗꯤ ꯍꯥꯏꯕ ꯋꯥꯐꯝꯁꯦ, ꯃꯁꯤꯒꯤ ꯑꯥꯔꯊꯁꯤ ꯀꯔꯤꯅꯣ? ꯃꯁꯤꯅꯤ ꯑꯩꯈꯣꯏꯅ ꯍꯪꯖꯅꯤꯡꯉꯤꯁꯦ꯫ ꯚꯥꯏꯑꯣꯂꯦꯟꯁ ꯄ꯭ꯔꯣꯃꯜꯒꯦꯠ ꯇꯧꯅꯅꯕ, ꯚꯥꯏꯑꯣꯂꯦꯟꯁ ꯏꯟꯁꯥꯏꯠ ꯇꯧꯅꯅꯕꯒꯤꯗꯃꯛꯇ ꯃꯤꯑꯣꯏꯁꯤꯡꯁꯤꯅ ꯑꯇꯝꯅꯅ ꯍꯣꯠꯅꯔꯕ꯭ꯔꯥ ꯍꯥꯏꯕꯗꯨꯒꯤ ꯋꯥꯍꯪꯗꯣ ꯃꯗꯨ ꯑꯩꯈꯣꯏ ꯊꯝꯖꯒꯦ꯫ ꯂꯝꯗꯝꯁꯤꯗ ꯑꯩꯈꯣꯏꯒꯤ ꯂꯩꯃꯤꯟꯅꯔꯤꯕ ꯑꯩꯈꯣꯏ ꯐꯨꯔꯨꯞ ꯃꯌꯥꯝꯁꯦ, ꯃꯁꯤꯒꯤ ꯅꯨꯡꯁꯤ ꯆꯥꯟꯅꯕꯁꯤ ꯃꯁꯤ ꯃꯇꯧ ꯀꯔꯝꯅ ꯆꯦꯠꯁꯤꯜꯍꯟꯒꯗꯒꯦ ꯑꯃꯁꯨꯡ ꯂꯝꯗꯝꯁꯤꯒꯤ ꯑꯥꯏꯗꯤꯌꯥ ꯑꯣꯐ ꯃꯅꯤꯄꯨꯔ ꯑꯃ ꯃꯇꯧ ꯀꯔꯝꯅ ꯄ꯭ꯔꯣꯇꯦꯛ ꯇꯧꯕ ꯌꯥꯒꯗꯒꯦ ꯑꯃꯁꯨꯡ ꯉꯔꯥꯡ ꯅꯍꯥꯟꯇ ꯔꯤꯁꯦꯟꯠꯂꯤ ꯑꯩꯈꯣꯏꯒꯤ ꯆꯤꯡꯒꯤ ꯃꯅꯤꯄꯨꯔꯒꯤ ꯑꯄꯨꯟꯕꯗ 92% ꯑꯣꯏꯕ ꯑꯗꯨꯒꯨꯝꯕ ꯃꯐꯝ ꯑꯃꯈꯛ ꯃꯁꯤꯒꯤ ꯇꯣꯉꯥꯟꯕ ꯑꯦꯗꯃꯤꯅꯤꯁꯇ꯭ꯔꯦꯁꯟ ꯑꯃ ꯂꯩꯖꯔꯒꯦ ꯍꯥꯏꯕ ꯋꯥꯐꯝ ꯐꯥꯎꯕ ꯂꯥꯛꯏꯕꯁꯤꯒꯤ ꯃꯔꯛꯁꯤꯗ ꯑꯩꯈꯣꯏꯒꯤ ꯃꯍꯧꯁꯥꯗꯒꯤ ꯂꯩꯖꯔꯛꯄ ꯑꯥꯏꯗꯤꯌꯥ ꯑꯣꯐ ꯃꯅꯤꯄꯨꯔꯗꯣ ꯃꯇꯧ ꯀꯔꯝꯅ ꯃꯁꯤ ꯀꯟꯒꯗꯒꯦ ꯍꯥꯏꯕꯒꯤ ꯃꯤꯌꯥꯝꯅ ꯇꯅꯤꯛ ꯇꯅꯤꯛꯅ ꯌꯥꯝꯅ ꯋꯥꯈꯜ ꯋꯥꯅ ꯃꯁꯨꯃꯥꯏꯅ ꯈꯟꯅꯔꯒ ꯂꯩꯔꯤꯉꯩꯒꯤ ꯃꯔꯛꯁꯤꯗꯩꯁꯤꯗ ꯁꯤꯒꯨꯝꯕ ꯃꯤꯑꯣꯏ ꯈꯔ, ꯀꯝꯃꯨꯅꯦꯜ ꯏꯂꯤꯃꯦꯟ ꯀꯥꯡꯕꯨ ꯈꯔ ꯊꯣꯛꯂꯛꯑꯒ ꯁꯨꯃꯥꯏꯅ ꯂꯝꯗꯝꯁꯤꯒꯤ ꯅꯨꯡꯁꯤ ꯆꯥꯟꯅꯕ, ꯂꯝꯗꯝꯁꯤꯒꯤ ꯃꯤꯌꯥꯝꯒꯤ ꯑꯃꯠꯇ ꯑꯣꯏꯅ ꯍꯤꯡꯃꯤꯟꯅꯕꯒꯤ ꯃꯔꯤꯗ ꯁꯤꯡꯆꯦꯞ ꯊꯥꯅꯅꯕ ꯊꯑꯣꯏꯅ ꯇꯧꯔꯛꯄꯁꯦ, ꯃꯁꯤ ꯑꯃꯀꯣꯛ ꯑꯃꯁꯨꯡ ꯃꯅꯤꯄꯨꯔꯒꯤ ꯄꯥꯉꯟ ꯈꯨꯟꯅꯥꯏꯅ ꯇꯔꯥꯏꯅ ꯂꯧꯗꯦ꯫ ꯑꯩꯈꯣꯏꯅ ꯌꯥꯝꯅ ꯆꯦꯛꯁꯤꯟꯅ ꯃꯁꯤ ꯌꯦꯡꯉꯤ ꯍꯥꯏꯕ ꯑꯗꯨꯒꯤ ꯋꯥꯐꯝꯗꯣ ꯑꯩꯈꯣꯏ ꯊꯝꯖꯒꯦ꯫ ꯃꯁꯤꯒ ꯂꯣꯏꯅꯅ ꯑꯗꯨꯒꯨꯝꯕ KKL, Kangleipak ꯀꯟꯕ ꯂꯨꯞ ꯍꯥꯏꯔꯤꯕ ꯂꯨꯞꯁꯦ, ꯃꯁꯤ ꯃꯤꯌꯥꯝ ꯃꯃꯥꯡꯗ ꯊꯣꯛꯄꯤꯔꯛꯎ, ꯐꯖꯅ ꯃꯔꯝ ꯆꯥꯅ ꯗꯤꯕꯦꯠ ꯇꯧꯅꯁꯤ꯫ ꯑꯗꯨꯒ ꯂꯩꯄꯥꯛꯀꯤ ꯃꯣꯏꯅ ꯈꯜꯂꯤꯕ ꯃꯣꯏꯒꯤ ꯑꯥꯏꯗꯤꯌꯣꯂꯣꯖꯤꯗꯣ ꯀꯔꯤꯅꯣ ꯍꯥꯏꯕꯗꯣ ꯃꯤꯌꯥꯝ ꯃꯃꯥꯡꯗ ꯐꯖꯅ ꯊꯣꯛꯄꯤꯔꯛꯎ, ꯗꯤꯕꯦꯠ ꯇꯧꯅꯁꯤ ꯍꯥꯏꯕ ꯃꯁꯤꯒꯤ ꯋꯥꯐꯝꯁꯦ ꯑꯩ ꯊꯝꯖꯔꯤ꯫ ꯂꯣꯏꯅꯅ ꯂꯥꯛꯏꯕ ꯅꯤꯡꯊꯧꯀꯥꯕ ꯅꯨꯃꯤꯠ ꯐꯥꯎꯕꯒꯤ ꯃꯅꯨꯡꯗ, 48 ꯑꯋꯥꯔꯁꯀꯤ ꯃꯅꯨꯡꯗ ꯍꯥꯏꯔꯤꯕ ꯂꯨꯞꯁꯤꯅ ꯃꯅꯤꯄꯨꯔꯒꯤ ꯃꯤꯌꯥꯝꯗ ꯃꯈꯣꯏꯅ ꯇꯧꯔꯨꯔꯤꯕ ꯑꯟꯋꯥꯔꯦꯟꯇꯦꯗ ꯑꯣꯏꯕ ꯑꯗꯨꯒꯨꯝꯕ ꯊꯕꯛꯁꯤꯡꯗꯣ ꯃꯗꯨꯒꯤꯗꯃꯛꯇ ꯂꯥꯜꯂꯦ ꯍꯥꯏꯅ ꯍꯥꯏꯖꯔꯛꯇꯕ ꯇꯥꯔꯒꯗꯤ, ꯊꯪꯅꯕ ꯃꯤꯀꯨꯞꯇꯒꯤ ꯑꯩꯈꯣꯏ ꯀ꯭ꯔꯤꯃꯤꯅꯦꯜ ꯀꯦꯁ ꯑꯃ ꯑꯩꯈꯣꯏ ꯀꯝꯄꯤꯇꯦꯟ ꯄꯨꯂꯤꯁ ꯁ꯭ꯇꯦꯁꯟꯗ ꯑꯩꯈꯣꯏ ꯐꯥꯏꯜ ꯇꯧꯔꯒꯅꯤ, ꯃꯅꯤꯄꯨꯔ ꯄꯨꯂꯤꯁꯇ ꯐꯥꯏꯜ ꯇꯧꯔꯒꯅꯤ꯫ ꯂꯣꯏꯅꯅ ꯃꯅꯤꯄꯨꯔꯗ ꯂꯩꯔꯤꯕ ꯃꯤꯌꯥꯝꯅ ꯑꯗꯨꯒꯨꯝꯕ ꯀꯜꯄ꯭ꯔꯤꯠꯁꯤꯡꯗꯣ ꯃꯗꯨ ꯐꯥꯅꯅꯕꯒꯤꯗꯃꯛꯇ ꯑꯃꯁꯨꯡ ꯕꯨꯛ ꯇꯧꯅꯅꯕꯒꯤꯗꯃꯛꯇ ꯌꯥꯝꯅ ꯑꯀꯟꯕ ꯃꯑꯣꯡꯗ ꯑꯩꯈꯣꯏ ꯗꯤꯃꯥꯟ ꯇꯧꯔꯅꯤ ꯍꯥꯏꯕ ꯃꯁꯤꯒꯤ ꯋꯥꯐꯝꯁꯤ ꯃꯤꯌꯥꯝꯗ ꯊꯝꯖꯒꯦ꯫ ꯂꯣꯏꯅꯅ ꯍꯧꯈꯤꯕ ꯃꯇꯝ ꯈꯔꯒꯤ ꯃꯃꯥꯡꯗꯒꯤ ꯂꯝꯗꯝꯁꯤꯒꯤ ꯑꯄꯨꯟꯕ ꯁꯛꯇꯝ ꯑꯃ ꯍꯦꯛ ꯍꯦꯛ ꯄꯨꯔꯛꯅꯕ ꯍꯣꯠꯅꯕꯗ ꯌꯩꯈꯥꯏ ꯊꯤꯒꯥꯏꯕ ꯄꯤꯕ, ꯁꯤꯒꯨꯝꯕ ꯀꯝꯃꯨꯅꯦꯜ ꯏꯂꯤꯃꯦꯟ ꯈꯔ ꯃꯔꯛ ꯃꯔꯛꯇ ꯊꯣꯔꯛꯑꯒ ꯑꯩꯈꯣꯏ ꯃꯁꯦꯜꯒꯤ ꯃꯔꯛꯇ ꯑꯃꯒ ꯑꯃꯒ ꯀꯝꯃꯨꯅꯦꯜꯂꯤ ꯄ꯭ꯔꯚꯣꯛ ꯇꯧꯅꯅꯕ ꯍꯣꯠꯅꯕꯒꯤ ꯊꯧꯑꯣꯡꯁꯦ ꯃꯁꯤ ꯂꯦꯞꯇꯅ ꯆꯠꯊꯔꯛꯂꯤ꯫ ꯃꯁꯤꯗꯒꯤ ꯃꯤꯌꯥꯝ ꯄꯨꯝꯅꯃꯛꯅ ꯆꯦꯛꯁꯤꯟꯕꯤꯅꯅꯕꯒꯤꯗꯃꯛꯇꯁꯨ ꯃꯈꯥ ꯇꯥꯅ ꯑꯃꯀꯣꯛ ꯑꯃꯁꯨꯡ ꯃꯅꯤꯄꯨꯔ ꯄꯥꯉꯟꯒꯤ ꯃꯥꯏꯀꯩꯗꯒꯤ ꯏꯀꯥꯏ ꯈꯨꯝꯅꯖꯕꯒ ꯂꯣꯏꯅꯅ ꯏꯔꯩꯆꯥ ꯄꯨꯝꯅꯃꯛꯇ ꯑꯩꯈꯣꯏ ꯑꯄꯤꯜ ꯇꯧꯖꯔꯤ꯫ 1925ꯇꯒꯤ ꯍꯧꯅ ꯃꯐꯝꯁꯤꯗ ꯁꯗꯔ ꯕꯖꯥꯔ ꯍꯥꯏꯅ ꯈꯪꯅꯔꯒ ꯂꯥꯛꯈ꯭ꯔꯦ꯫ ꯂꯣꯏꯅꯅ ꯃꯈꯥ ꯇꯥꯔꯛꯄ ꯁꯕꯁꯤꯀ꯭ꯋꯦꯟꯠꯂꯤ ꯃꯅꯤꯄꯨꯔ ꯂꯩꯉꯥꯛꯅ ꯑꯩꯈꯣꯏꯒꯤ ꯄꯤꯕ ꯑꯗꯨꯒꯨꯝꯕ ꯗꯣꯀꯨꯃꯦꯟꯁꯤꯡꯁꯤꯗ ꯂꯩꯔꯦ꯫ ꯍꯥꯏꯔꯤꯕ ꯗꯣꯀꯨꯃꯦꯟꯁꯤꯡꯁꯤꯗ ꯁꯗꯔ ꯕꯖꯥꯔ ꯖꯃꯦ ꯃꯁꯖꯤꯗ ꯍꯥꯏꯅ ꯄꯤꯔꯝꯕ ꯗꯣꯀꯨꯃꯦꯟꯁꯤꯡꯗꯨ ꯁꯤꯗ ꯂꯩꯔꯦ꯫ ꯃꯌꯥꯝꯅ ꯗꯔꯀꯥꯔ ꯂꯩꯔꯒꯗꯤ ꯃꯌꯥꯝꯒꯤ ꯔꯤꯐꯔꯦꯟꯁꯀꯤꯗꯃꯛꯇ ꯁꯤꯒꯤ ꯄꯦꯄꯔꯁꯤ ꯃꯌꯥꯝꯗ ꯊꯝꯖꯩ꯫ ꯑꯗꯨꯒ ꯃꯔꯛꯁꯤꯗꯩꯁꯤꯗ ꯑꯩꯈꯣꯏꯅ ꯀꯟꯁꯔꯟꯗꯤ ꯁꯗꯔ ꯕꯖꯥꯔ ꯍꯥꯏꯕ ꯅꯠꯇ꯭ꯔꯒ ꯍꯥꯏꯔꯤꯕ ꯑꯗꯨꯒꯤ ꯔꯤꯂꯦꯁꯟꯗ ꯑꯩꯈꯣꯏꯒꯤ ꯌꯥꯝꯅ ꯃꯔꯨꯑꯣꯏꯕ ꯀꯟꯁꯔꯟ ꯅꯠꯇꯦ꯫ ꯍꯧꯖꯤꯛꯀꯤ KKL ꯍꯥꯏꯔꯤꯕ ꯂꯨꯞꯁꯦ, who are they? ꯃꯈꯣꯏꯗ ꯀꯅꯥꯅ ꯃꯁꯤꯒꯤ ꯑꯣꯊꯣꯔꯤꯇꯤ ꯄꯤꯕꯒꯦ? ꯃꯈꯣꯏꯅ ꯍꯪꯕ ꯌꯥꯕ, ꯃꯈꯣꯏꯅ ꯆꯠꯂꯒ ꯃꯗꯨꯒꯤ ꯀꯣꯏꯁꯟ ꯇꯧꯕ ꯌꯥꯕ, ꯃꯈꯣꯏ ꯗꯔꯀꯥꯔ ꯂꯩꯕ ꯇꯥꯔꯒꯗꯤ ꯃꯅꯤꯄꯨꯔ ꯒꯚꯔꯟꯃꯦꯟꯠꯇ ꯃꯈꯣꯏꯅ ꯗꯤꯃꯥꯟ ꯇꯧꯕ, ꯑꯗꯨꯒ ꯃꯗꯨꯒꯤ ꯃꯁꯖꯤꯗꯇꯨꯗ ꯆꯠꯂꯒ ꯅꯠꯇ꯭ꯔꯒ ꯄ꯭ꯔꯖꯥꯁꯤꯡꯗ ꯚꯥꯏꯑꯣꯂꯦꯟꯁ ꯊꯣꯔꯛꯑꯒꯅꯤ ꯍꯥꯏꯕꯁꯤ ꯀꯔꯤꯅꯣ? ꯃꯈꯣꯏꯅ ꯚꯥꯏꯑꯣꯂꯦꯟꯁ ꯊꯣꯔꯛꯑꯒꯅꯤ ꯍꯥꯏꯅ ꯁꯤꯖꯤꯟꯅꯔꯤꯁꯦ ꯂꯝꯗꯝꯁꯤꯗ ꯀꯅꯥꯅꯣ ꯃꯈꯣꯏꯅ ꯁꯤꯖꯤꯟꯅꯔꯤꯁꯦ? ꯃꯁꯤꯅꯤ ꯑꯩꯈꯣꯏꯒꯤ ꯀꯟꯁꯔꯟꯁꯦ꯫ ꯑꯗꯨꯅ ꯁꯤꯒꯨꯝꯕ ꯀꯝꯃꯨꯅꯦꯜ ꯏꯂꯤꯃꯦꯟꯁꯤꯡꯁꯤꯗ ꯑꯩꯈꯣꯏ ꯀꯔꯤꯒꯨꯝꯕ ꯃꯇꯝꯗꯁꯨ ꯑꯩꯈꯣꯏꯅ ꯀꯝꯄ꯭ꯔꯣꯃꯥꯏꯁ ꯇꯧꯕꯒꯤ ꯋꯥꯐꯝ ꯂꯩꯇꯦ, ꯑꯗꯨꯒ ꯀꯣꯛ ꯅꯣꯜꯂꯒ ꯆꯠꯄꯒꯤ ꯋꯥꯐꯝꯁꯨ ꯂꯩꯇꯦ꯫